ꯏꯔꯥꯟꯅ USAꯗ ꯂꯥꯟ ꯑꯃꯨꯛ ꯍꯧꯒꯦ ꯈꯟꯕꯗ USAꯒꯤ ꯁꯛꯇꯤ ꯇꯨꯝꯒꯗꯕꯅꯤ ꯍꯥꯏꯅ ꯑꯦꯗꯚꯥꯏꯁ ꯄꯤꯈ꯭ꯔꯦ꯫ USAꯒꯤ ꯁꯛꯇꯤ ꯑꯁꯤ ꯏꯔꯥꯟꯅ ꯐꯖꯅ ꯈꯪꯂꯦ, ꯃꯔꯝ ꯑꯗꯨꯅ ꯍꯟꯗꯛꯇꯤ ꯑꯉꯛꯄ ꯀꯌꯥ ꯗꯣꯅꯥꯜꯗ ꯇ꯭ꯔꯝꯞ ꯑꯃꯗꯤ ꯃꯥꯒꯤ ꯒꯦꯡ ꯈꯨꯠꯄꯨꯅ ꯎꯕ ꯐꯪꯒꯅꯤ ꯍꯥꯏꯅ ꯏꯔꯥꯟꯒꯤ ꯐꯣꯔꯦꯟ ꯃꯤꯅꯤꯁꯇꯔ ꯑꯕꯥꯁ ꯑꯔꯥꯛꯆꯤꯅ ꯍꯥꯏꯈ꯭ꯔꯦ꯫ ꯏꯔꯥꯟꯅ USAꯒꯤ ꯋꯥꯔꯒꯤ ꯇꯦꯛꯇꯤꯛꯁ ꯈꯪꯂꯦ ꯍꯥꯏꯔꯤꯕꯁꯤ ꯍꯧꯈꯤꯕ ꯐꯦꯕ꯭ꯔꯨꯋꯥꯔꯤꯒꯤ ꯇꯥꯡ 28ꯗꯒꯤ ꯅꯨꯃꯤꯠ 40ꯅꯤ ꯆꯨꯞꯅ ꯁꯣꯛꯅꯈꯤꯕ ꯂꯥꯟꯗ USAꯒꯤ ꯋꯥꯔ ꯄ꯭ꯂꯦꯟꯁꯤꯡꯅ ꯃꯐꯝ ꯀꯗꯥꯏꯗꯒꯤ ꯄꯥꯏꯈꯠꯂꯛꯄ ꯍꯧꯔꯒ ꯀꯔꯝ ꯀꯔꯝꯕ ꯔꯨꯠ ꯂꯧꯗꯨꯅ ꯏꯔꯥꯟ ꯌꯧꯔꯛꯈꯤꯕꯒꯦ ꯑꯃꯗꯤ ꯀꯔꯝ ꯀꯔꯝꯕ ꯃꯐꯝꯗ ꯃꯈꯣꯏꯒꯤ ꯑꯦꯌꯔꯄ꯭ꯂꯦꯟꯁꯤꯡ ꯑꯁꯤ ꯊꯥꯎ ꯍꯥꯟꯕꯒꯦ ꯑꯃꯗꯤ USAꯒꯤ ꯋꯥꯔꯁꯤꯞꯁꯤꯡ ꯑꯁꯤꯒꯤ ꯄꯣꯖꯤꯁꯟꯁꯤꯡ ꯑꯁꯤ ꯏꯔꯥꯟꯗ ꯑꯦꯇꯦꯛ ꯇꯧꯔꯝꯗꯥꯏꯗ ꯀꯌꯥ ꯌꯥꯝꯅ ꯀꯔꯝꯕ ꯃꯐꯝꯗ ꯊꯧꯖꯤꯜꯂꯛꯄꯒꯦ ꯍꯥꯏꯕꯁꯤ ꯌꯥꯝꯅ ꯀꯨꯞꯅ ꯏꯔꯥꯟꯅ ꯈꯪꯂꯦ ꯍꯥꯏꯕꯅꯤ꯫ ꯃꯁꯤꯗ ꯆꯥꯏꯅꯥ ꯑꯃꯗꯤ ꯔꯁꯤꯌꯥꯒꯤ ꯁꯦꯇꯤꯂꯥꯏꯠꯅ USAꯒꯤ ꯄꯣꯖꯤꯁꯟꯁꯤꯡ ꯑꯁꯤꯒꯤ ꯄꯤꯟ ꯄꯣꯏꯟꯠ ꯂꯣꯀꯦꯁꯟ ꯄꯤꯈꯤ ꯍꯥꯏꯅ ꯋꯦꯁꯇꯔꯟ ꯅ꯭ꯌꯨꯁꯄꯦꯄꯔ ꯀꯌꯥꯗ ꯐꯣꯡꯅꯈꯤꯕꯅꯤ꯫ ꯏꯔꯥꯟꯗ ꯄꯨꯡ ꯈꯔꯒꯤ ꯃꯅꯨꯡꯗ ꯀꯥꯔꯄꯦꯠ ꯕꯣꯝꯕꯤꯡ ꯆꯠꯊꯔꯒꯅꯤ ꯍꯥꯏꯅ ꯇꯧꯔꯨꯔꯦ, ꯑꯗꯨꯕꯨ ꯒꯜꯐꯀꯤ ꯀꯟꯇ꯭ꯔꯤꯁꯤꯡꯅ ꯍꯥꯏꯖꯔꯛꯄꯗꯒꯤ ꯗꯣꯅꯥꯜꯗ ꯇ꯭ꯔꯝꯞꯅ ꯅꯨꯃꯤꯠ 5-6ꯅꯤ ꯑꯃꯨꯛ ꯄꯣꯁꯄꯣꯟ ꯇꯧꯕꯅꯤ ꯍꯥꯏꯔꯗꯨꯅ ꯑꯃꯨꯛ ꯍꯟꯅ ꯃꯤꯌꯥꯝꯕꯨ ꯑꯄꯪꯕ ꯁꯤꯈ꯭ꯔꯦ꯫ US ꯁꯦꯅꯦꯠꯇ ꯗꯣꯅꯥꯜꯗ ꯇ꯭ꯔꯝꯞꯀꯤ ꯋꯥꯔ ꯄꯥꯋꯔ ꯂꯧꯊꯣꯛꯅꯕ ꯚꯣꯠ ꯂꯧꯅꯕꯗ ꯃꯍꯥꯛꯄꯨ ꯁꯄꯣꯔꯠ ꯇꯧꯕ ꯃꯤꯑꯣꯏꯅ 47 ꯐꯪꯈ꯭ꯔꯦ, ꯑꯗꯨꯒ ꯃꯍꯥꯛꯄꯨ ꯌꯥꯗꯕ ꯃꯤꯅ 50 ꯐꯪꯗꯨꯅ ꯗꯣꯅꯥꯜꯗ ꯇ꯭ꯔꯝꯞꯀꯤ ꯂꯥꯟ ꯇꯧꯅꯕꯒꯤ ꯁꯛꯇꯤ ꯂꯧꯊꯣꯛꯅꯕ ꯍꯣꯠꯅꯔꯤꯕ ꯗꯦꯃꯣꯀ꯭ꯔꯦꯠꯁꯤꯡꯒꯤ ꯑꯍꯥꯟꯕ ꯃꯥꯏ ꯄꯥꯛꯄ ꯐꯪꯈ꯭ꯔꯦ꯫ ꯑꯗꯨꯒ ꯃꯈꯥ ꯇꯥꯔꯛꯄꯗ ꯍꯥꯎꯁ ꯑꯣꯐ ꯔꯤꯄ꯭ꯔꯖꯦꯟꯇꯦꯇꯤꯚ, ꯍꯥꯏꯕꯗꯤ USAꯒꯤ ꯂꯣꯋꯔ ꯍꯥꯎꯁ ꯍꯥꯏꯅꯁꯨ ꯈꯪꯅꯕ ꯄꯥꯔꯂꯤꯌꯥꯃꯦꯟꯠ ꯑꯁꯤꯗ ꯑꯃꯨꯛ ꯍꯟꯅ ꯚꯣꯠ ꯂꯧꯅꯅꯕ ꯃꯈꯥ ꯇꯥꯕ ꯁ꯭ꯇꯦꯞ ꯆꯪꯁꯤꯟꯕ ꯍꯧꯈ꯭ꯔꯦ꯫ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯍꯧꯖꯤꯛ ꯆꯥꯏꯅꯥꯒꯤ ꯈꯣꯡꯆꯠꯇ ꯂꯩꯔꯤꯉꯩ ꯑꯁꯤꯗ ꯆꯥꯏꯅꯥꯒꯤ ꯄ꯭ꯔꯁꯤꯗꯦꯟꯠ ꯁꯤ ꯖꯤꯟꯄꯤꯡꯅ ꯂꯨꯆꯤꯡꯗꯨꯅ ꯄꯨꯇꯤꯟꯗ ꯌꯥꯝꯅ ꯐꯖꯕ ꯏꯀꯥꯏ ꯈꯨꯝꯅꯕ, ꯏꯖꯠ ꯁꯟꯃꯥꯟꯒ ꯂꯣꯏꯅꯅ ꯇꯔꯥꯝꯅ ꯑꯣꯛꯄꯒꯤ ꯊꯧꯔꯝ ꯀꯌꯥ ꯏꯟꯇꯔꯅꯦꯠꯇ ꯎꯕ ꯐꯪꯂꯤ꯫ USAꯒꯤ ꯄ꯭ꯔꯁꯤꯗꯦꯟꯠꯅ ꯅꯨꯃꯤꯠ ꯈꯔꯅꯤꯒꯤ ꯃꯃꯥꯡꯗ ꯆꯥꯏꯅꯥꯗ ꯂꯥꯛꯈꯤꯕ ꯑꯗꯨꯗ ꯆꯥꯏꯅꯥꯅ ꯌꯥꯝꯅ ꯐꯖꯅ ꯕꯦꯕꯥꯔ, ꯏꯖꯠ ꯁꯟꯃꯥꯟ ꯄꯨꯇꯤꯟꯗ ꯎꯠꯂꯤꯕ ꯑꯁꯤꯒꯨꯝꯅ ꯎꯠꯈꯤꯗꯦ꯫ ꯑꯗꯨꯕꯨ ꯚ꯭ꯂꯥꯗꯤꯃꯤꯔ ꯄꯨꯇꯤꯟꯗ ꯍꯧꯖꯤꯛ ꯎꯠꯂꯤꯕ ꯏꯀꯥꯏ ꯈꯨꯝꯅꯕ ꯑꯁꯤꯗꯤ ꯍꯤꯔꯣ ꯑꯃꯅ ꯆꯥꯏꯅꯥꯗ ꯈꯣꯡꯗꯥꯔꯛꯄꯒ ꯃꯥꯟꯅꯅ ꯎꯠꯂꯤ ꯍꯥꯏꯅ ꯒ꯭ꯂꯣꯕꯦꯜ ꯅ꯭ꯌꯨꯁ ꯑꯥꯎꯠꯂꯦꯠꯁꯤꯡꯅ ꯇꯁꯦꯡ ꯇꯁꯦꯡꯕ ꯄ꯭ꯔꯃꯥꯟ ꯎꯠꯅꯔꯤ꯫ ꯗꯣꯅꯥꯜꯗ ꯇ꯭ꯔꯝꯞꯅ ꯏꯔꯥꯟꯗ ꯅꯧꯅ ꯑꯦꯇꯦꯛ ꯇꯧꯕꯒꯤ ꯃꯇꯝ ꯌꯩꯊꯣꯛꯂꯤꯕꯁꯤ UAE, ꯀꯇꯥꯔ, ꯕꯍꯔꯦꯟ, ꯁꯥꯎꯗꯤ ꯑꯔꯥꯕꯤꯌꯥꯅ ꯍꯥꯏꯖꯔꯛꯄꯗꯒꯤ ꯃꯇꯝ ꯌꯩꯊꯣꯛꯄꯅꯤ ꯍꯥꯏꯖꯔꯤꯕ ꯑꯁꯤꯅ ꯑꯁꯤ ꯃꯆꯤꯟ ꯊꯤꯕꯅꯤ꯫ ꯑꯁꯦꯡꯕꯒꯤꯗꯤ USAꯒꯤ ꯃꯤꯁꯥꯏꯜꯁꯤꯡ ꯂꯣꯏꯈꯤꯕꯗꯒꯤ ꯑꯃꯗꯤ ꯃꯍꯥꯛꯀꯤ ꯃꯤꯂꯤꯇꯔꯤ ꯑꯣꯐꯤꯁꯔꯁꯤꯡꯅ ꯗꯣꯅꯥꯜꯗ ꯇ꯭ꯔꯝꯞꯇ ꯍꯣꯜ ꯇꯧꯅꯕ ꯍꯥꯏꯕꯗꯒꯤ US ꯄ꯭ꯔꯁꯤꯗꯦꯟꯠꯅ ꯑꯃꯨꯛ ꯍꯟꯅ ꯏꯔꯥꯟꯗ ꯑꯦꯇꯦꯛ ꯇꯧꯕꯒꯤ ꯄ꯭ꯂꯥꯟ ꯑꯁꯤ ꯌꯩꯊꯣꯛꯄꯅꯤ ꯍꯥꯏꯅꯔꯤ꯫ ꯑꯗꯨꯒ USꯀꯤ ꯑꯣꯐꯤꯁꯤꯌꯦꯜꯁꯤꯡꯅ, USꯀꯤ ꯃꯀꯣꯛ ꯊꯣꯡꯕ ꯑꯥꯔꯃꯤ ꯑꯣꯐꯤꯁꯤꯌꯦꯜꯁꯤꯡꯅ ꯍꯟꯗꯛ ꯏꯔꯥꯟꯗ ꯍꯧꯔꯨꯕ ꯇꯥꯔꯒꯗꯤ USAꯒꯤ ꯅꯦꯚꯤ ꯄꯔꯁꯣꯅꯦꯜꯁꯤꯡ ꯃꯌꯨꯝꯗ ꯍꯤꯡꯅ ꯍꯜꯂꯛꯇꯕ ꯌꯥꯏ ꯍꯥꯏꯅ ꯋꯥꯔꯅꯤꯡ ꯈꯔꯁꯨ ꯄꯤꯔꯦ ꯍꯥꯏꯕꯒꯤ ꯄꯥꯎ ꯂꯥꯛꯂꯤ꯫ ꯆꯥꯏꯅꯥꯒꯤ ꯄ꯭ꯔꯁꯤꯗꯦꯟꯠꯅ ꯄꯨꯇꯤꯟꯒ ꯂꯣꯏꯅꯅ ꯄꯥꯡꯊꯣꯛꯈꯤꯕ ꯅ꯭ꯌꯨꯖꯀꯤ ꯁꯚꯥ ꯑꯃꯗ ꯍꯥꯏꯈ꯭ꯔꯦ ꯃꯗꯨꯗꯤ ꯔꯁꯤꯌꯥ ꯑꯃꯗꯤ ꯌꯨꯅꯥꯏꯇꯦꯗ ꯅꯦꯁꯟꯁꯄꯨ ꯍꯦꯟꯅ ꯃꯄꯥꯡꯒꯜ ꯀꯟꯕ ꯑꯣꯊꯣꯔꯤꯇꯤ ꯑꯃ ꯑꯣꯏꯍꯟꯅꯕ ꯍꯣꯠꯅꯈꯤꯒꯅꯤ꯫ ꯂꯩꯄꯥꯛ ꯑꯃꯈꯛꯅ ꯑꯅꯤꯡ ꯑꯅꯤꯡꯕ ꯑꯄꯥꯝꯕ ꯇꯧꯕ ꯅꯥꯀꯜ ꯅꯥꯝꯃꯒꯤ ꯑꯣꯏꯕ ꯃꯤꯠꯌꯦꯡꯗ ꯃꯤ ꯑꯃꯈꯛꯅ ꯆꯨꯝꯃꯤ ꯈꯜꯂꯒ ꯑꯇꯣꯞꯄ ꯂꯩꯄꯥꯛꯇ ꯂꯥꯟ ꯇꯥꯁꯤꯟꯕ, ꯁꯦꯡꯁꯟ ꯊꯝꯖꯤꯟꯕ ꯑꯁꯤ ꯃꯈꯥ ꯇꯥꯅ ꯌꯥꯔꯔꯣꯏ ꯍꯥꯏꯔꯤ꯫ ꯔꯁꯤꯌꯥ ꯑꯃꯗꯤ ꯆꯥꯏꯅꯥꯅ UN security ꯀꯥꯎꯟꯁꯤꯜꯒꯤ ꯄꯔꯃꯅꯦꯟꯠ ꯃꯦꯝꯕꯔ ꯑꯃꯃꯝ ꯑꯣꯏꯔꯤꯕꯅꯤꯅ ꯂꯩꯄꯥꯛ ꯑꯅꯤ ꯑꯁꯤꯅ ꯄ꯭ꯔꯤꯊꯤꯕꯤꯒꯤ ꯒꯕꯔꯅꯥꯟꯁ ꯁꯤꯁꯇꯦꯝ ꯑꯁꯤꯗꯒꯤ ꯐꯦꯁꯤꯖꯝ, ꯃꯤꯂꯤꯇꯔꯤꯖꯝ ꯑꯃꯗꯤ ꯁꯦꯀꯦꯟ ꯋꯥꯔꯜꯗ ꯋꯥꯔꯒꯤ ꯃꯇꯨꯡꯗ ꯊꯣꯛꯂꯤꯕ ꯆꯦꯂꯦꯟꯖ ꯀꯌꯥꯕꯨ ꯁꯣꯜꯕ ꯇꯧꯅꯕ ꯍꯣꯠꯅꯕꯗ ꯅꯠꯇꯅ ꯁꯥꯟꯇꯤ ꯂꯩꯕ, ꯂꯣ ꯑꯦꯟ ꯑꯣꯔꯗꯔ ꯂꯩꯕ ꯄ꯭ꯔꯤꯊꯤꯕꯤ ꯑꯃ ꯑꯣꯏꯍꯟꯅꯕ ꯍꯣꯠꯅꯈꯤꯒꯅꯤ ꯍꯥꯏꯈ꯭ꯔꯦ꯫ ꯃꯍꯥꯛꯀꯤ ꯋꯥꯉꯥꯡꯗ USAꯒꯤ ꯗꯣꯅꯥꯜꯗ ꯇ꯭ꯔꯝꯞꯀꯤ ꯃꯃꯥꯏꯗ ꯈꯨꯄꯥꯛꯅ ꯊꯥꯕꯒ ꯃꯥꯟꯅꯕ ꯋꯥꯍꯩꯁꯤꯡ ꯑꯁꯤ ꯖꯔꯅꯦꯂꯤꯁ ꯀꯌꯥꯅ ꯅꯨꯡꯒꯤ ꯑꯣꯏꯕ ꯑꯔꯊ ꯍꯟꯗꯣꯛꯇꯨꯅ ꯃꯤꯌꯥꯝꯗ ꯍꯥꯏꯔꯤ ꯃꯗꯨꯗꯤ ꯁꯤ ꯖꯤꯟꯄꯤꯡꯅ ꯆꯩꯔꯤꯕ ꯃꯤꯑꯣꯏ ꯑꯁꯤ ꯗꯣꯅꯥꯜꯗ ꯇ꯭ꯔꯝꯞꯄꯨꯅꯤ ꯍꯥꯏꯕꯁꯤꯅꯤ꯫ ꯆꯥꯏꯅꯥꯗ ꯂꯥꯛꯂꯝꯂꯒ ꯍꯟꯈꯤꯕꯗ ꯉꯥꯏꯔꯤꯕ ꯗꯣꯅꯥꯜꯗ ꯇ꯭ꯔꯝꯞꯄꯨ ꯑꯁꯨꯛ ꯐꯖꯅ ꯏꯀꯥꯏꯕ ꯄꯤꯕ ꯑꯁꯤꯗ ꯗꯣꯅꯥꯜꯗ ꯇ꯭ꯔꯝꯞ ꯃꯁꯥꯅ ꯒ꯭ꯌꯥꯟ ꯇꯥꯖꯗ꯭ꯔꯤ ꯍꯥꯏꯅꯔꯤ꯫ ꯑꯃꯔꯣꯝꯗ ꯗꯣꯅꯥꯜꯗ ꯇ꯭ꯔꯝꯞꯅ ꯏꯔꯥꯟꯗ ꯂꯥꯛꯂꯤꯕ ꯃꯟꯗꯦ ꯐꯥꯎꯕꯒꯤ ꯃꯅꯨꯡꯗ ꯏꯔꯥꯟꯅ ꯗꯤꯜ ꯑꯃ ꯇꯧꯅꯁꯤ ꯍꯥꯏꯕ ꯌꯥꯗ꯭ꯔꯒꯗꯤ ꯁꯨꯡꯁꯣꯏ ꯁꯣꯏꯗꯅ ꯑꯃꯨꯛ ꯍꯟꯅ ꯑꯦꯇꯦꯛ ꯇꯧꯔꯒꯅꯤ ꯍꯥꯏꯅ ꯄꯥꯎꯃꯤꯁꯤꯡꯗ ꯐꯣꯡꯗꯣꯛꯈ꯭ꯔꯦ꯫ ꯃꯍꯥꯛꯅ ꯐꯣꯡꯗꯣꯛꯂꯤꯕ ꯋꯥꯐꯝ ꯑꯁꯤ ꯂꯩꯕ ꯇꯥꯔꯒꯁꯨ ꯀꯔꯤꯒꯨꯝꯕ ꯃꯔꯝ ꯑꯃ ꯄꯤꯁꯤꯟꯗꯨꯅ ꯅꯠꯇ꯭ꯔꯒ ꯆꯥꯏꯅꯥꯅ ꯍꯥꯏꯖꯔꯛꯄꯗꯒꯤ ꯏꯔꯥꯟꯗ ꯑꯦꯇꯦꯛ ꯇꯧꯕ ꯍꯞꯇꯥ ꯑꯃꯒꯤ ꯌꯩꯊꯣꯛꯂꯒꯅꯤ ꯍꯥꯏꯅ ꯁꯣꯏꯗꯅ ꯂꯥꯎꯊꯣꯔꯛꯀꯅꯤ ꯍꯥꯏꯅ ꯗꯣꯅꯥꯜꯗ ꯇ꯭ꯔꯝꯞꯀꯤ ꯃꯃꯥꯏ ꯏꯀꯥꯏꯗꯕ ꯍꯧꯗꯣꯡꯒꯤ ꯂꯤꯆꯠ ꯑꯁꯤ ꯈꯪꯕ ꯋꯥꯔ ꯑꯦꯛꯁꯄꯔꯠꯁꯤꯡꯅ ꯍꯥꯏꯅꯔꯤ꯫ ꯅ꯭ꯌꯨ ꯌꯣꯔꯛ ꯇꯥꯏꯝꯁꯀꯤ ꯋꯥꯔꯣꯜ ꯑꯃꯗ ꯗꯣꯅꯥꯜꯗ ꯇ꯭ꯔꯝꯞꯇ ꯏꯔꯥꯟꯕꯨ USAꯅ ꯃꯥꯏꯊꯤꯕ ꯄꯤꯔꯦ ꯈꯛ ꯍꯥꯏꯔꯒ ꯈꯣꯡꯂꯩ ꯊꯨꯅ ꯏꯔꯥꯟꯗꯒꯤ ꯃꯥꯏ ꯂꯩꯗꯨꯅ ꯆꯦꯜꯍꯧꯕꯅ ꯐꯒꯅꯤ ꯍꯥꯏꯅ ꯃꯤꯂꯤꯇꯔꯤꯒꯤ ꯑꯦꯁꯦꯁꯃꯦꯟꯠ ꯀꯌꯥ ꯄꯜꯂꯗꯨꯅ ꯄꯥꯎꯇꯥꯛ ꯄꯤꯔꯤ꯫ ꯏꯔꯥꯟꯒꯤ ꯁꯣꯂꯨꯁꯟ ꯑꯁꯤ ꯈꯨꯗꯛꯇ ꯃꯤꯂꯤꯇꯔꯤꯒꯤ ꯁꯛꯇꯤ ꯁꯤꯖꯤꯟꯅꯗꯨꯅ ꯁꯣꯜꯕ ꯇꯧꯕ ꯌꯥꯔꯣꯏꯗꯧꯔꯤ ꯍꯥꯏꯕꯒꯤ ꯄꯥꯎꯇꯥꯛ ꯗꯣꯅꯥꯜꯗ ꯇ꯭ꯔꯝꯞꯀꯤ ꯃꯅꯥꯀꯣꯡꯗ ꯇꯣꯏꯅ ꯃꯤꯂꯤꯇꯔꯤ ꯑꯣꯐꯤꯁꯤꯌꯦꯜꯁꯤꯡꯅ ꯍꯥꯏꯔꯤ ꯍꯥꯏꯔꯤ꯫ ꯏꯔꯥꯟꯒꯤ ꯍꯥꯟꯅ ꯂꯤꯗꯔ ꯑꯣꯏꯔꯝꯕꯁꯤꯡ ꯑꯗꯨ ꯑꯌꯥꯝꯕꯅ ꯆꯍꯤ 80ꯃꯨꯛ ꯁꯨꯔꯕ ꯃꯤꯑꯣꯏꯁꯤꯡꯅ ꯑꯅꯝꯕꯅꯤ꯫ ꯃꯈꯣꯏꯁꯤꯡ ꯑꯗꯨꯕꯨ ꯍꯥꯠꯇꯣꯛꯂꯒ ꯑꯅꯧꯕ ꯌꯪ ꯌꯪ ꯂꯥꯎꯔꯤꯕ ꯆꯍꯤ 40 50ꯃꯨꯛꯇꯪ ꯁꯨꯔꯤꯕ ꯃꯤꯑꯣꯏ ꯀꯌꯥꯒꯤ ꯃꯈꯨꯠꯇ ꯏꯔꯥꯟꯕꯨ ꯁꯤꯟꯅꯔꯨꯕꯗꯒꯤ USAꯒꯤ ꯑꯃꯥꯡꯕ ꯆꯤꯠꯄꯒꯤ ꯐꯤꯕꯝ ꯑꯁꯤ ꯃꯥꯌꯣꯛꯅꯔꯤꯕꯅꯤ ꯍꯥꯏꯅ USꯀꯤ ꯋꯥꯔ ꯑꯦꯛꯁꯄꯔꯠꯁꯤꯡꯅ ꯗꯣꯅꯥꯜꯗ ꯇ꯭ꯔꯝꯞꯄꯨ ꯒꯟꯖꯥꯒꯤ ꯃꯣꯟꯗ꯭ꯔꯪꯗꯒꯤ ꯃꯄꯥꯟ ꯊꯣꯔꯛꯅꯕ ꯃꯅꯥꯀꯣꯡꯗ ꯀꯟꯅ ꯀꯟꯅ ꯂꯥꯎꯁꯤꯜꯂꯤ ꯍꯥꯏꯔꯤ꯫ ꯏꯖꯔꯦꯂꯤ ꯖꯦꯅꯣꯁꯥꯏꯗꯦꯜ ꯐꯣꯔꯁꯁꯤꯡꯗ ꯍꯦꯖꯕꯨꯜꯂꯥꯒꯤ ꯃꯦꯝꯕꯔꯁꯤꯡꯅ FPV drone ꯁꯤꯖꯤꯟꯅꯗꯨꯅ ꯌꯩꯕ ꯍꯦꯟꯃꯜꯂꯛꯄꯗꯒꯤ ꯈꯥꯡꯕ ꯉꯝꯂꯛꯇ꯭ꯔꯕꯗ ꯏꯖꯔꯦꯂꯤ ꯐꯣꯔꯁꯁꯤꯡ ꯑꯁꯤꯒꯤ ꯑꯅꯧꯕ ꯇꯦꯛꯇꯤꯛꯁ ꯑꯃ ꯁꯤꯖꯤꯟꯅꯔꯛꯂꯦ ꯍꯥꯏꯔꯤ꯫ ꯃꯗꯨꯗꯤ ꯅꯨꯡꯊꯤꯜꯒꯤ ꯃꯇꯝꯗ ꯂꯦꯕꯥꯅꯟꯗ ꯑꯦꯇꯦꯛ ꯇꯧꯗꯕ, ꯅꯨꯡꯊꯤꯜꯗ ꯑꯣꯏꯔꯕꯗꯤ ꯏꯖꯔꯦꯂꯤ ꯇꯦꯡꯛꯁ ꯑꯃꯗꯤ ꯃꯤꯂꯤꯇꯔꯤ ꯚꯦꯍꯤꯀꯜꯁꯤꯡꯅ ꯃꯨꯚꯃꯦꯟꯠ ꯇꯧꯕ ꯑꯗꯨ ꯗ꯭ꯔꯣꯟꯁꯤꯡꯅ ꯌꯥꯝꯅ ꯂꯥꯏꯅ ꯎꯕ ꯉꯝꯕꯗꯒꯤ ꯃꯄꯥ ꯆꯞ ꯆꯞ ꯆꯥꯅ ꯌꯩꯕ ꯉꯝꯂꯤ꯫ ꯃꯔꯝ ꯑꯗꯨꯅ ꯑꯍꯤꯡꯗ ꯑꯣꯏꯅ ꯏꯖꯔꯦꯂꯤ ꯇ꯭ꯔꯨꯞꯁꯤꯡ ꯑꯦꯛꯇꯤꯚ ꯑꯣꯏꯔꯦ ꯍꯥꯏꯔꯤ꯫ ꯑꯗꯨꯒ ꯅꯨꯡꯊꯤꯜꯒꯤ ꯃꯇꯝꯗ ꯏꯖꯔꯦꯂꯤ ꯇ꯭ꯔꯨꯞꯁꯤꯡ ꯑꯁꯤ ꯆꯠꯄ ꯊꯣꯛꯄ ꯉꯝꯗ꯭ꯔꯦ ꯍꯥꯏꯅ ꯏꯖꯔꯦꯜ ꯃꯁꯥꯒꯤ ꯀꯥꯟ ꯅ꯭ꯌꯨꯁ ꯄꯦꯄꯔꯅ ꯐꯣꯡꯗꯣꯛꯂꯤ꯫ ꯄꯥꯎ ꯈꯔ ꯑꯁꯤ ꯄꯥꯖꯕꯒ ꯂꯣꯏꯅꯅ ꯄꯥꯏꯀꯥ ꯅ꯭ꯌꯨꯁ ꯑꯦꯅꯥꯂꯥꯏꯁꯤꯁꯇꯒꯤ ꯃꯤꯌꯥꯝꯗ ꯄꯤꯖꯕ ꯄꯥꯎꯒꯤ ꯈꯨꯗꯣꯜ ꯈꯔ ꯄꯤꯕ ꯃꯇꯥꯡ ꯑꯁꯤꯗ ꯂꯣꯏꯁꯤꯟꯖꯒꯦ꯫ You keep using the term significantly degraded. Last summer, we were told that Iran's nuclear weapons program was obliterated. Can you clarify the distinction between obliterated and significantly degraded? Congressman, again, I think appropriate to talk about anything regarding the Iranian nuclear program. No, no, no. I'm not asking you to talk about the Iran nuclear program. I'm asking you to talk about English language. What's the difference between obliterated and significantly degraded? Are they the same? Congressman, anything regarding the nuclear program. I'm not asking you to talk about the nuclear program, Admiral. I'm asking you to answer a question that applies to a lot of things beyond the nuclear program. You've also said that their ballistic missile program was significantly degraded. What does that mean? The specific numbers are best, as you know from your own Well, President Trump's own national security strategy, which he signed in December, 5 months ago, used the exact same phrase, significantly degraded. So if this was true back then, 5 months ago, then why did we start this war? Was he lying to us then? Congressman, from a military perspective, anything regarding the Admiral, are you familiar with General Westmoreland? I'm very familiar, Congressman. He's well known for talking about body counts. Now, when I think about you in this war, I always think about how you always got up there and would say everything's going according to plan. So let me just ask, Admiral, where was closing the strait in the plan? I'm happy to discuss the specific operational aspects. So did you just not anticipate that? Do you not think that Iran could do that? Or was that part of the plan here? Congressman, as the For 250 years, the Navy has kept sea lanes open and free. Under every previous president, the Strait of Hormuz has been open. So why is it closed under your watch? Congressman, I've traveled through the Strait of Hormuz probably 100 times. I'm intimately familiar with it as a combatant commander. So why is it closed? If you're so familiar with it, did you not anticipate that Iran might answer the question, if I may ask, with respect, with all due respect. My responsibility as a combatant commander is to lay out all the options, present those to the Secretary and the President. They make policy-level decisions. So you presented the option. The operational aspect. So, Admiral, you presented the reality that Iran might close the strait to the President and the Secretary of Defense. Anything that I discuss with respect to Okay, well, let's go back to the plan. Where was begging China for help opening the strait part of the plan? So from a military perspective, There are multiple reports now public that Iran has already reconstituted many of its bombed out missile sites. Was that part of the plan too? Those reports are inaccurate. Okay. I will actually give you credit for regime change. I know that was part of the plan. You've replaced an 86-year-old in failing health with a fatwa against producing nuclear weapons, with a more hardline guy in his 50s who, in case he wasn't hardline enough, you killed his immediate family. Was that part of the plan? Is that the regime change you wanted? Congressman, we were given very specific military objectives to degrade Iran's power projection capability. That's exactly what we did. Okay, so in the course of doing that, you also lifted the oil sanctions on Iran, giving them about $14 to $16 billion. They can buy a lot of ballistic missiles for that. Was that part of the plan? Lifting oil sanctions on them in the course of the conflict? They kill 14 Americans, we lift oil sanctions on them? As you know, sir, the U.S. military does not lift sanctions. That's a policy decision. Okay, I'm just trying to figure out where it was part of the plan. On March 5th, you know, you talked about how you built the most integrated air missile defense or air defense system in the Middle East, and yet well into the war, you had to ask Ukraine for help with defenses against drones. ꯑꯗꯨꯒ ꯍꯧꯖꯤꯛ ꯑꯁꯤ ꯗꯣꯅꯥꯜꯗ ꯇ꯭ꯔꯝꯞꯅ ꯃꯆꯤꯟ ꯊꯤꯗꯨꯅ ꯄꯉꯥꯡ ꯉꯥꯡꯕ ꯑꯣꯏꯗ ꯄꯥꯗꯕ ꯋꯥꯐꯝ ꯀꯌꯥꯒꯤ ꯄꯥꯎꯅ ꯑꯌꯥꯝꯕ ꯑꯣꯏꯕꯗꯒꯤ ꯄꯥꯏꯀꯥ ꯅ꯭ꯌꯨꯁ ꯑꯦꯅꯥꯂꯥꯏꯁꯤꯁꯀꯤ ꯃꯥꯏꯀꯩꯗꯒꯤ ꯃꯤꯌꯥꯝꯗ ꯄꯤꯕ ꯄꯥꯎ ꯈꯔ ꯂꯠꯆꯕꯅꯤ꯫ ꯑꯗꯨꯒ ꯄꯥꯎ ꯅꯠꯇꯕ ꯃꯤꯌꯥꯝꯅ ꯂꯧꯁꯤꯡ ꯑꯣꯏꯕ ꯌꯥꯕ ꯖꯤꯑꯣꯄꯣꯂꯤꯇꯤꯀꯦꯜ ꯑꯃꯗꯤ ꯁꯥꯏꯟꯇꯤꯐꯤꯛ ꯏꯟꯚꯦꯟꯁꯟ ꯀꯌꯥꯒꯤ ꯃꯔꯝꯗ ꯚꯤꯗꯤꯑꯣ ꯄꯥꯝꯕꯤꯔꯒꯗꯤ ꯀꯃꯦꯟꯗ ꯏꯕꯤꯔꯛꯎ꯫ ꯌꯥꯝꯅ ꯏꯟꯇꯔꯦꯁꯇꯤꯡ ꯑꯣꯏꯕ ꯃꯑꯣꯡꯗ ꯚꯤꯗꯤꯑꯣ ꯁꯦꯝꯖꯔꯛꯀꯦ꯫ ꯃꯁꯤ ꯍꯥꯏꯔꯒ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫